ꯐꯦꯟ ꯑꯣꯏꯔꯦ ꯑꯩꯈꯣꯏꯒꯤ ꯚꯤꯗꯤꯑꯣꯁꯦ꯫ ꯁꯤꯗ ꯑꯃꯨꯛ ꯂꯩꯔꯦ, ꯁꯤꯗ ꯑꯃꯨꯛ ꯇꯧꯁꯤ꯫ ꯁꯤ ꯃꯈꯣꯛ ꯈꯔ ꯆꯥꯎꯅ꯫ ꯃꯌꯥꯝ, ꯑꯩꯈꯣꯏ ꯉꯁꯤꯒꯤ ꯇꯤꯜꯍꯧ ꯐꯨꯛꯄꯒꯤ ꯚꯤꯗꯤꯑꯣꯅꯦ꯫ ꯑꯗꯣ ꯑꯩ ꯇꯤꯜꯍꯧꯁꯦ ꯐꯖꯅ ꯐꯨꯛꯀꯦ ꯇꯧꯕꯅꯦ, ꯇꯥꯊꯣꯛꯈ꯭ꯔꯦ꯫ ꯉꯁꯤꯒꯤ ꯚꯤꯗꯤꯑꯣꯁꯤ ꯃꯌꯥꯝ ꯇꯤꯜꯍꯧ ꯐꯨꯛꯄꯒꯤ ꯚꯤꯗꯤꯑꯣꯅꯦ, ꯑꯇꯩ ꯀꯩꯝꯇ ꯅꯠꯇꯦ꯫ ꯁꯝꯅꯔꯝꯕꯅꯦ, ꯁꯣꯏꯗꯅ ꯇꯠꯈ꯭ꯔꯦ꯫ ꯚꯤꯗꯤꯑꯣꯁꯦ ꯐꯖꯍꯟꯅꯤꯡꯈꯤꯕꯅ ꯍꯦꯟꯃꯟꯗꯅ ꯑꯩꯈꯣꯏ ꯇꯤꯜꯍꯧ ꯃꯀꯨꯁꯦ ꯇꯠꯈ꯭ꯔꯦ꯫ ꯑꯩꯈꯣꯏ ꯇꯤꯜꯍꯧ ꯐꯨꯛꯄꯁꯦ ꯁꯤ ꯇꯤꯜꯍꯧ ꯉꯥꯛꯇꯅꯦ꯫ ꯃꯣꯔꯥꯗꯒꯤ ꯍꯧꯒꯗꯕꯅꯤꯁꯦ꯫ ꯑꯗꯨꯗꯨꯒ ꯑꯩꯈꯣꯏ ꯑꯁꯣꯝ ꯅꯥꯀꯟꯗꯒꯤ ꯍꯥꯟꯅ ꯍꯧꯔꯛꯑꯅꯤ꯫ ꯁꯤꯁꯦ ꯀꯣꯟꯅ ꯐꯨꯛꯀꯅꯤ꯫ ꯁꯤ ꯐꯨꯛꯄꯒꯤꯁꯦ ꯑꯩꯈꯣꯏ ꯚꯤꯗꯤꯑꯣꯗ ꯁꯪꯃꯟꯗꯧ ꯃꯥꯜꯂꯦ, ꯃꯊꯪ ꯍꯥꯞꯄꯛꯑꯒꯦ꯫ ꯃꯌꯥꯝ ꯑꯩꯈꯣꯏ ꯆꯠꯂꯁꯤ꯫ ꯑꯉꯥꯡ ꯑꯩꯈꯣꯏ ꯑꯣꯏꯖꯔꯁꯨ ꯊꯕꯛꯇꯤ ꯌꯥꯝ ꯐꯕ ꯉꯥꯛꯇꯅꯤ꯫ ꯃꯣꯔꯥꯗꯒꯤ ꯍꯧꯒꯗꯕꯅꯤꯁꯦ꯫ ꯑꯩꯈꯣꯏ ꯇꯤꯜꯍꯧ ꯐꯛꯄ ꯃꯇꯝꯗ ꯊꯥꯡ ꯅꯠꯇ꯭ꯔꯒ ꯍꯣꯅꯤ, ꯋꯥꯕ꯭ꯔꯥ? ꯋꯥꯔꯝꯃꯅꯤ ꯅꯁꯥꯗꯣ꯫ ꯁꯦ, ꯃꯣꯔꯥꯁꯦ ꯐꯝꯃꯣ꯫ ꯇꯠꯂꯦ ꯍꯥꯏꯔꯤꯕ꯫ ꯌꯥꯅꯤ, ꯁꯤ ꯐꯝꯕꯗ ꯋꯥꯕ ꯍꯦꯟꯖꯟꯗꯧ ꯃꯥꯜꯂꯦ꯫ ꯁꯤ ꯇꯤꯜꯍꯧꯒꯤ ꯐꯤꯕꯝꯁꯦ ꯃꯌꯥꯝꯅ ꯀꯥꯏꯔꯦꯅ ꯈꯜꯂꯝꯒꯅꯤ, ꯑꯗꯨꯕꯨ ꯃꯔꯨꯗꯤ ꯌꯥꯝ ꯆꯥꯎꯋꯦ꯫ ꯑꯩꯈꯣꯏ ꯂꯣꯏ ꯐꯨꯛꯂꯛꯀꯗꯣꯏꯅꯦ꯫ ꯅꯨꯡꯁꯤꯠꯇ ꯌꯥꯎꯔꯨꯕꯒꯤ꯫ ꯇꯤꯜꯍꯧꯁꯦ ꯍꯟꯗꯛꯇꯤꯅꯦ ꯌꯥꯝ ꯂꯣꯛꯑꯦ꯫ ꯇꯤꯜꯍꯧ ꯕꯣꯔꯥ 5-10 ꯂꯣꯛꯑꯦ꯫ ꯇꯤꯜꯍꯧ ꯌꯥꯝ ꯐꯨꯛꯈꯔꯦ, ꯚꯤꯗꯤꯑꯣꯗꯤ ꯇꯧꯍꯧꯗ꯭ꯔꯦ꯫ ꯁꯤꯁꯦ ꯂꯣꯏꯁꯤꯜꯂꯛꯄꯒꯤꯅꯦꯕ꯫ ꯑꯩꯈꯣꯏꯁꯦ ꯃꯌꯥꯝꯅꯗꯤꯀꯣ ꯑꯉꯥꯎ ꯑꯐꯩ ꯑꯣꯏꯅꯗꯤ ꯎꯔꯝꯒꯅꯦꯕ, ꯎꯅꯤꯡꯉ ꯎꯖꯧꯕꯀꯣ꯫ ꯑꯩꯈꯣꯏ ꯐꯅ ꯉꯥꯎꯖꯔꯁꯨꯅꯦ, ꯊꯕꯛꯇꯤ ꯌꯥꯝ ꯐꯕ ꯀꯣ꯫ ꯑꯩꯈꯣꯏꯁꯦ ꯁꯨꯔ ꯅꯣꯝꯃꯒ ꯈꯔ ꯍꯥꯏꯌꯦ, ꯑꯩꯈꯣꯏꯁꯦ ꯊꯕꯛ ꯊꯕꯛ ꯂꯩꯇꯕ ꯃꯤꯔꯦꯝꯅꯤ ꯀꯥꯏꯅ ꯍꯥꯏꯌꯦꯕꯀꯣ꯫ ꯃꯤꯔꯦꯝꯅꯦꯅ ꯍꯥꯏꯌꯦꯕ꯫ ꯑꯗꯣ ꯍꯥꯏꯅꯤꯡꯉꯥꯏ ꯍꯥꯏꯁꯦ ꯅꯋꯥ ꯂꯧꯗꯦꯕ, ꯅꯪ ꯍꯥꯏꯔꯤꯕ ꯅꯣꯏꯅ ꯍꯦꯟꯅ ꯃꯤꯔꯦꯝꯅꯦꯕꯀꯣ꯫ Oh my God! Wow! ꯑꯩꯈꯣꯏꯁꯦꯀꯣ, ꯍꯤꯟꯖꯥꯡ ꯅꯥꯄꯤꯗ ꯑꯩꯈꯣꯏꯁꯦ ꯄꯩꯁꯥꯁꯦ ꯃꯥꯡꯍꯟꯗꯦꯕ꯫ ꯑꯩꯈꯣꯏ ꯍꯤꯡꯒꯣꯜꯗꯒꯤ ꯃꯅꯥ ꯃꯁꯤꯡ ꯈꯔ ꯇꯥꯜꯂꯒ ꯐꯪꯖꯔꯛꯄ ꯍꯤꯟꯖꯥꯡꯗꯨꯅ ꯑꯩꯈꯣꯏꯁꯦ ꯆꯥꯏꯌꯦꯕ ꯃꯌꯥꯝ꯫ ꯃꯌꯥꯝꯅ ꯈꯪꯕꯤꯗ꯭ꯔꯦꯕ ꯁꯤꯒꯤ ꯋꯥꯐꯝꯁꯦ꯫ ꯁꯤꯁꯦ ꯌꯣꯟꯗꯣꯔꯤꯕꯅꯦ꯫ ꯊꯧꯔꯝꯁꯦ ꯏꯎ ꯁꯤ ꯌꯣꯜꯂꯒ ꯑꯆꯥꯄꯣꯠꯁꯨ ꯆꯥꯏ꯫ ꯁꯤꯗ ꯈꯔ ꯈꯔ ꯐꯪꯖꯔꯛꯄ ꯁꯦꯟꯗꯥꯟ ꯂꯝꯕꯤꯗꯨꯅ ꯑꯩꯈꯣꯏꯒꯤ ꯀꯔꯤ ꯀꯔꯥ ꯇꯧꯗꯅ ꯍꯤꯡꯖꯔꯤꯕꯅꯤ ꯑꯩꯈꯣꯏꯁꯦ꯫ ꯃꯌꯥꯝꯅ ꯈꯪꯕꯤꯌꯨ, ꯇꯤꯜꯍꯧꯁꯨ ꯇꯨ ꯊꯥꯈꯤꯕꯗꯨꯗꯒꯤ ꯍꯦꯟꯅ ꯄꯤꯛꯑꯝꯃꯦ꯫ ꯇꯤꯜꯍꯧ ꯀꯥꯡꯍꯧꯗ ꯃꯨꯛꯕꯥꯡ ꯑꯣꯏꯅ ꯇꯧꯔꯛꯑꯒꯦ꯫ ꯃꯌꯥꯝ ꯃꯨꯛꯕꯥꯡ ꯃꯨꯛꯕꯥꯡꯅ ꯌꯥꯝ ꯍꯥꯏꯕꯗ꯫ ꯃꯌꯥꯝ ꯁꯤꯗ ꯅꯠꯇꯦꯗ, ꯑꯩꯈꯣꯏ ꯌꯥꯝ ꯇꯧꯔꯤꯗ, ꯌꯦꯟꯁꯨ ꯌꯥꯝ ꯂꯣꯏꯌꯦ, ꯉꯥꯅꯨꯁꯨ ꯂꯣꯏ꯫ ꯊꯕꯛ ꯏꯟꯈꯥꯡ ꯇꯧꯗꯅ ꯁꯨꯗꯅ ꯅꯣꯝꯗꯅ ꯍꯤꯡꯖꯕꯅꯤ꯫ ꯁꯤꯗ ꯃꯌꯥꯝꯅ ꯑꯩꯈꯣꯏꯁꯦ ꯄꯛꯏꯒ ꯄꯛꯇꯦꯒ, ꯑꯗꯒꯤꯗꯤ ꯃꯤꯔꯦꯝꯅꯦꯕꯨ ꯍꯥꯏꯕꯤꯕꯋꯣ꯫ ꯍꯥꯏꯕꯤꯌꯨ, ꯑꯗꯣ ꯑꯩꯈꯣꯏ ꯀꯩꯁꯨ ꯁꯥꯎꯖꯗꯦ꯫ ꯈꯪꯗꯕ ꯃꯤꯗꯅꯕꯨꯅꯦ ꯃꯤ ꯁꯤꯊꯕ ꯍꯩꯕꯩ ꯋꯥꯅꯦꯕ꯫ ꯇꯤꯜꯍꯧ ꯃꯌꯥꯝ ꯑꯃꯅꯦ ꯑꯩꯈꯣꯏ ꯐꯨꯛꯇꯅ ꯂꯣꯏꯗꯅꯁꯨ ꯊꯥꯡꯒꯠꯈ꯭ꯔꯦ꯫ ꯃꯊꯪ ꯃꯊꯪ ꯑꯗꯣ ꯑꯩꯈꯣꯏ ꯂꯣꯏꯔꯦ꯫ ꯇꯤꯜꯍꯧ ꯃꯌꯥꯝꯗꯣ ꯄꯨꯟꯅ ꯎꯠꯂꯛꯀꯦ, ꯚꯤꯗꯤꯑꯣꯗ ꯇꯧꯔꯒ ꯅꯝꯃꯒ ꯎꯠꯂꯛꯀꯦ꯫ ꯇꯤꯜꯍꯧ ꯐꯣꯏꯕ ꯂꯣꯏꯔꯝꯕꯁꯨ ꯃꯌꯥꯝ ꯂꯩꯈ꯭ꯔꯦ꯫ ꯚꯤꯗꯤꯑꯣꯁꯦ ꯌꯥꯝ ꯁꯥꯡꯉꯅꯤꯅ ꯇꯤꯜꯍꯧ ꯃꯌꯥꯝꯗꯣ ꯍꯥꯄꯛꯇ꯭ꯔꯦ꯫ ꯈꯔ ꯊꯤꯕ ꯇꯤꯜꯍꯧꯗꯣ ꯑꯣꯏꯅ ꯅꯝꯁꯤꯜꯂꯦ꯫ ꯉꯁꯤꯒꯤ ꯈꯣꯡꯆꯠꯁꯤꯗꯤ ꯃꯌꯥꯝ ꯇꯤꯜꯍꯧ ꯂꯝꯖꯦꯟ ꯅꯠꯇꯦ꯫ सात बार बोल रहे हैं, पढ़ने लिखने वाले छात्रों को राजनीति से दूर रहना चाहिए, हैं? अबे पढ़ाई लिखाई में ध्यान लगाओ, आईएएस बनो और देश को संभालो। ꯇꯤꯜꯍꯧ ꯐꯨꯛꯄ ꯂꯝꯖꯦꯟ꯫ ꯑꯩꯈꯣꯏꯁꯦ ꯇꯤꯜꯍꯧꯁꯦ ꯐꯨꯛꯑꯒ ꯍꯦꯛꯇ ꯃꯁꯤꯡ ꯊꯤꯅꯕꯤ ꯇꯧꯅꯔꯝꯗꯧꯅꯤꯅꯦ꯫ ꯏꯁ꯫ ꯑꯩ ꯅꯩꯔꯣꯏꯗ꯭ꯔꯥ? ꯇꯤꯜꯍꯧꯒ ꯁꯪꯒꯨꯝ ꯁꯥꯔ ꯇꯣꯛꯑꯦ꯫ ꯈꯨꯗꯠꯅꯅꯦ꯫ ꯑꯩꯒꯤꯅꯦ, ꯑꯩꯒꯤꯅꯦ꯫ ꯑꯩꯕꯨ ꯍꯣꯔꯦꯟ ꯑꯃꯨꯛ ꯐꯨꯍꯧꯔꯒꯦ ꯍꯥꯏꯅꯤ ꯅꯪꯁꯦ꯫ ꯇꯤꯜꯍꯧ ꯐꯨꯛꯄ ꯍꯥꯏꯕꯁꯤꯗꯕꯨ꯫ ꯑꯗꯒꯤꯗꯤ ꯁꯤꯗꯩ ꯑꯃꯨꯛ ꯍꯥꯏꯕꯤꯔꯛꯑꯣ꯫ ꯃꯍꯥꯕꯂꯤꯗ ꯌꯣꯡ ꯑꯍꯨꯝ ꯃꯥꯡꯈ꯭ꯔꯦ ꯍꯥꯏꯔꯒ ꯇꯤꯜꯍꯧ ꯐꯨꯛ ꯂꯩꯔꯝꯃꯦꯅ ꯑꯃꯨꯛ ꯀꯃꯦꯟꯗ ꯊꯝꯕꯤꯔꯛꯎ꯫ ꯇꯔꯥꯝ ꯇꯔꯥꯝ ꯂꯧꯁꯤꯟꯖꯒꯦ ꯀꯃꯦꯟꯗꯨꯁꯨ ꯑꯗꯨꯝ꯫ ꯇꯤꯜꯍꯧ ꯐꯨꯛꯄ ꯍꯥꯏꯕꯁꯤ ꯃꯌꯥꯝ ꯑꯋꯥꯕ ꯊꯕꯛ ꯅꯠꯇꯦ꯫ ꯊꯕꯛ ꯁꯨꯕ ꯍꯥꯏꯕꯁꯤ ꯑꯋꯥꯕ ꯊꯕꯛ ꯅꯠꯇꯦ, ꯅꯠꯇ꯭ꯔꯅꯦ? ꯃꯌꯥꯝꯅꯁꯨ ꯍꯦꯟꯅ ꯈꯪꯕꯤꯔꯕ ꯋꯥꯐꯝꯅꯤ꯫ ꯑꯗꯨ ꯈꯔ ꯑꯃꯅ ꯏꯟꯇꯔꯇꯦꯟꯃꯦꯟꯅꯦꯅ ꯈꯟꯕ ꯉꯝꯗꯕ ꯃꯤꯁꯨ ꯈꯔ ꯑꯃꯁꯨ ꯂꯩ꯫ ꯁꯤꯗꯤ ꯏꯟꯇꯔꯇꯦꯟꯃꯦꯟꯒꯤ ꯋꯥꯐꯝ ꯅꯠꯇꯦ, ꯇꯤꯜꯍꯧ ꯐꯨꯛꯄꯅꯤ꯫ ꯉꯁꯤꯗꯤ ꯏꯟꯇꯔꯇꯦꯟꯃꯦꯟ ꯅꯠꯇꯦꯀꯣ꯫ ꯏꯟꯇꯔꯇꯦꯟꯃꯦꯟ ꯅꯠꯇꯦ, ꯇꯤꯜꯍꯧ ꯐꯨꯛ꯫ ꯇꯤꯜꯍꯧ ꯇꯦꯟꯃꯦꯟ ꯇꯥꯔꯦ꯫ ꯑꯩꯈꯣꯏ ꯈꯔ ꯇꯦꯂꯦꯟ ꯂꯩꯖꯩ꯫ ꯇꯤꯜꯍꯧ ꯑꯩ ꯈꯔ ꯇꯦꯂꯦꯟ ꯂꯩ, ꯄꯠ ꯄꯠ ꯇꯠꯂꯒ꯫ ꯈꯔ ꯇꯧꯔꯛꯀꯅꯤꯀꯣ꯫ ꯇꯤꯜꯍꯧꯁꯤ ꯌꯣꯝꯄꯥꯛꯅ ꯌꯥꯜꯂꯨꯕꯗꯤ ꯌꯥꯗꯕꯅꯤꯅ ꯂꯤꯆꯩꯁꯤꯅ ꯑꯗꯨꯝ ꯌꯥꯜꯂꯦ꯫ ꯇꯨ, ꯊꯥꯈꯤꯕꯗꯒꯤ ꯆꯥꯎꯕ ꯑꯝꯇ ꯍꯦꯜꯂꯝꯗ꯭ꯔꯦ ꯃꯁꯤꯃꯗꯤ꯫ ꯇꯤꯜꯍꯧꯁꯦ ꯀꯩꯅꯣꯅꯦ ꯍꯟꯗꯛꯁꯦ꯫ ꯊꯥꯈꯤꯕꯗꯒꯤ ꯍꯦꯟꯅ ꯄꯤꯛꯄ ꯑꯃꯁꯨ ꯌꯥꯎꯔꯤꯌꯦ꯫ ꯐꯖꯗ꯭ꯔꯥ? ꯅꯣꯡꯖꯨ ꯄꯟꯊꯥꯅ ꯅꯥꯇꯩ ꯑꯃ ꯏꯆꯥ ꯆꯥꯈꯤꯗ꯭ꯔꯦ ꯇꯤꯜꯍꯧꯒꯤ ꯃꯇꯝꯁꯦ ꯑꯩꯈꯣꯏꯒꯤꯁꯦ꯫ ꯍꯥꯏꯗꯤ ꯂꯣꯛꯄ ꯃꯇꯝꯁꯤꯗꯀꯣ ꯅꯣꯡꯁꯦ ꯈꯔ ꯇꯥꯁꯟꯈ꯭ꯔꯦꯕ ꯃꯁꯥꯁꯤꯗ꯫ ꯑꯗꯨꯗꯨꯅ ꯃꯥꯁꯦ ꯈꯔ ꯁꯤꯗꯤ ꯌꯥꯝ ꯄꯤꯛꯑꯕꯅꯦ꯫ ꯃꯃꯥꯡꯗ ꯐꯨꯛꯈꯤꯕꯗꯨꯗꯤ ꯌꯥꯝ ꯐꯖꯩꯌꯦ꯫ ꯑꯗꯨꯒ ꯑꯩꯈꯣꯏ ꯇꯤꯜꯍꯧ ꯆꯅꯝ ꯂꯩꯕꯤꯅꯤꯡꯕ ꯌꯥꯎꯔꯒꯁꯨ ꯀꯃꯦꯟ ꯑꯗꯨꯝ ꯍꯥꯏꯕꯤꯔꯛꯑꯣ꯫ ꯗꯤꯁꯀ꯭ꯔꯤꯞꯁꯟ꯫ ꯇꯤꯜꯍꯧ ꯆꯅꯝ ꯂꯩꯅꯤꯡꯉꯒꯁꯨ ꯑꯗꯨꯝ ꯍꯥꯏꯔꯛꯄ ꯌꯥꯒꯅꯤ꯫ ꯇꯤꯜꯍꯧꯁꯦ ꯃꯌꯥꯝ, ꯇꯤꯜꯍꯧ ꯆꯥꯎꯕꯒꯤ ꯆꯥꯡꯁꯦ ꯑꯩꯈꯣꯏ ꯆꯅꯝ ꯌꯣꯜꯂꯤ꯫ ꯑꯗꯨꯗꯨꯒ ꯇꯤꯜꯍꯧ ꯈꯔ ꯄꯤꯛꯄꯒꯤ ꯆꯥꯡꯁꯤꯅ ꯑꯩꯈꯣꯏ ꯁꯤꯁꯤꯅꯤ꯫ ꯁꯤꯒꯨꯝꯕ꯫ ꯑꯩꯈꯣꯏ ꯅꯥꯇꯩ ꯑꯃ ꯏꯆꯥ ꯆꯥꯗ꯭ꯔꯦ, ꯑꯩꯈꯣꯏ ꯏꯑꯣꯟ ꯑꯣꯟꯅꯔꯦ꯫ ꯈ꯭ꯋꯥꯏ ꯆꯥꯎꯕ ꯁꯥꯏꯖꯁꯤ ꯂꯩꯔꯦ꯫ ꯂꯣꯏꯗꯤ ꯂꯣꯏꯁꯤꯜꯂꯛꯀꯗꯣꯔꯦ꯫ ꯉꯁꯥꯏ ꯑꯌꯨꯛ ꯅꯣꯡꯉꯥꯟꯕꯗꯒꯤ ꯆꯥꯕ ꯃꯆꯦꯠ, ꯇꯨꯝꯕ ꯃꯆꯦꯠ ꯇꯧꯗꯅ ꯍꯤꯡꯒꯣꯜꯒꯤ ꯄꯣꯠ ꯆꯩꯁꯤꯗꯕꯨ ꯂꯣꯛꯍꯧꯔꯗꯤꯅ ꯇꯧꯔꯤꯕꯅꯤ ꯃꯌꯥꯝ꯫ ꯍꯧꯖꯤꯛꯁꯤ ꯅꯣꯡ ꯅꯣꯡ ꯍꯥꯡꯈ꯭ꯔꯤꯉꯩꯁꯤꯗ꯫ ꯅꯣꯡꯁꯦ ꯈꯤꯇꯪ ꯍꯥꯡꯉꯛꯄꯁꯤꯗ ꯇꯧꯍꯧꯗ꯭ꯔꯒꯗꯤ꯫ ꯇꯤꯜꯍꯧꯁꯦ ꯃꯌꯥꯝ ꯅꯣꯡ ꯍꯥꯡꯕꯒꯁꯨ ꯐꯨꯛꯄ ꯌꯥꯗꯦ꯫ ꯑꯗꯨꯗꯨꯅ ꯑꯩꯈꯣꯏꯅ ꯅꯣꯡꯁꯦ ꯍꯥꯡꯉ ꯃꯇꯨꯡ ꯅꯨꯡꯁꯥ ꯅꯨꯃꯤꯠ ꯅꯤꯅꯤ ꯐꯨꯍꯜꯂꯒ ꯐꯨꯛꯆꯕꯅꯦ꯫ ꯑꯗꯨ ꯂꯩꯕꯥꯛꯁꯦ ꯀꯜꯂꯝꯃꯦ꯫ ꯑꯗꯨꯃꯥꯏꯅ ꯇꯧꯕꯅꯤ꯫ ꯃꯌꯥꯝꯁꯨ ꯇꯧꯕꯤꯌꯨ꯫ ꯇꯤꯜꯍꯧ ꯂꯣꯛꯄ ꯏꯆꯤꯜ ꯏꯅꯥꯎꯁꯤꯡ ꯌꯥꯎꯔꯝꯃꯒꯗꯤꯀꯣ꯫ ꯑꯩꯈꯣꯏꯗꯤ ꯇꯤꯜꯍꯧ ꯊꯥꯕꯒꯤ ꯅꯤꯌꯣꯝꯁꯨ ꯀꯥ ꯍꯦꯟꯅ ꯈꯪꯖꯗꯦ꯫ ꯑꯗꯨꯅ ꯇꯤꯜꯍꯧꯁꯦ ꯄꯤꯛꯄꯁꯨ ꯌꯥꯝ ꯌꯥꯎꯏ꯫ ꯀꯩꯗꯧꯔꯨꯅꯤ? ꯐꯖꯗ꯭ꯔꯦ ꯁꯤꯗꯤ ꯌꯥꯝ ꯕ꯭ꯂꯦꯛ ꯀꯔꯕꯥꯔ ꯇꯧꯔꯨꯗꯅ꯫ ꯁꯨꯃꯥꯏꯅ ꯄꯨꯟꯁꯤꯁꯦ ꯍꯤꯡꯕ ꯇꯝꯕꯤꯌꯨ꯫ ꯑꯔꯥꯟꯕ ꯂꯝꯕꯤꯗ ꯁꯦꯟ ꯇꯥꯟꯒꯦ ꯈꯟꯕꯤꯒꯅꯨ꯫ ꯉꯁꯤ ꯇꯤꯜꯍꯧꯒꯤ ꯄ꯭ꯔꯣꯒ꯭ꯔꯥꯝꯁꯦ ꯃꯌꯥꯝ ꯂꯣꯏꯁꯜꯂꯦ꯫ ꯑꯗꯣ ꯇꯤꯜꯍꯧꯁꯦ ꯈ꯭ꯋꯥꯏꯗꯒꯤ ꯆꯥꯎꯕ ꯇꯤꯜꯍꯧ ꯑꯃ ꯄꯨꯊꯣꯛꯆꯔꯛꯀꯦ꯫ ꯀꯩꯅꯣꯅꯦ꯫ ꯇꯨ ꯃꯁꯤꯅꯤ꯫ ꯁꯤꯅ ꯉꯁꯤꯁꯤꯒꯤ ꯑꯣꯏꯅ ꯈ꯭ꯋꯥꯏꯗꯒꯤ ꯂꯥꯁꯇ ꯐꯨꯛꯑꯦ, ꯑꯗꯨꯒ ꯈ꯭ꯋꯥꯏꯗꯒꯤ ꯆꯥꯎꯕꯁꯨ ꯑꯣꯏꯈ꯭ꯔꯦ ꯃꯍꯥꯛꯅ꯫ ꯇꯤꯜꯍꯧꯁꯦ ꯁ꯭ꯋꯥꯏꯗꯁꯨ ꯌꯥꯝ ꯂꯩꯔꯦ꯫ ꯐꯨꯛꯄ ꯑꯩꯈꯣꯏꯅ ꯑꯅꯝꯕ ꯂꯣꯏꯁꯜꯂꯛꯑꯦ꯫ ꯑꯗꯨꯗꯨꯒ ꯑꯩꯈꯣꯏꯒꯤ ꯇꯤꯜꯍꯧꯒꯤ ꯄ꯭ꯔꯣꯒ꯭ꯔꯥꯝꯁꯤ ꯑꯩꯈꯣꯏ ꯃꯈꯥ ꯇꯥꯕ ꯄꯣꯠ ꯆꯩ ꯑꯃ ꯑꯃ ꯑꯩꯈꯣꯏ ꯆꯅꯝ ꯇꯤꯜꯍꯧꯒꯤ ꯑꯣꯏꯕ ꯃꯨꯛꯕꯥꯡꯅꯦ꯫ ꯃ꯭ꯌꯨꯖꯤꯛ ꯈꯔ ꯍꯥꯞꯆꯤꯟꯈꯤ꯫ ꯇꯦꯔꯦꯡ, ꯔꯦꯡ, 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 ꯔꯦꯡ꯫ ꯑꯩꯈꯣꯏ ꯀꯩꯅꯣꯅꯦ, ꯑꯩꯈꯣꯏ ꯇꯤꯜꯍꯧ ꯃꯌꯥꯝ ꯑꯃ ꯐꯨꯛꯇꯧ ꯋꯥꯠꯂꯤ꯫ ꯑꯗꯨꯗꯨꯒ ꯑꯩꯈꯣꯏ ꯇꯤꯜꯍꯧꯒꯤ ꯃꯐꯝ ꯁꯤꯒꯤ ꯑꯁꯨꯛ ꯌꯥꯝ ꯌꯥꯝꯕ ꯇꯤꯜꯍꯧ ꯃꯌꯥꯝꯁꯦ ꯑꯩꯈꯣꯏꯅ ꯂꯣꯏ ꯐꯨꯛꯄ ꯉꯥꯛꯇꯅꯤ꯫ ꯇꯤꯜꯍꯧꯁꯦ ꯑꯁꯣꯝꯗꯁꯨ ꯈꯔ ꯂꯩꯔꯤꯀꯣ? ꯃꯌꯥꯝ ꯂꯩꯔꯤ꯫ ꯑꯁꯣꯝꯗꯁꯨ ꯂꯩꯔꯤ꯫ ꯐꯨꯛꯇ꯭ꯔꯤꯕꯁꯨ ꯌꯥꯎꯏ, ꯐꯨꯛꯈꯤꯕꯁꯨ ꯌꯥꯎꯔꯦ꯫ ꯐꯨꯛꯈꯤꯕꯗꯨꯗꯤ ꯌꯥꯝ ꯐꯖꯩ, ꯌꯥꯝ ꯆꯥꯎꯋꯦ꯫ ꯑꯩꯈꯣꯏꯒꯤ ꯐꯖ ꯐꯖꯕꯅ ꯍꯥꯟꯅ ꯐꯨꯛꯇꯠꯂꯦꯕ, ꯍꯣꯏ꯫ ꯅꯣꯡ ꯅꯪꯗꯅꯕꯅꯦꯅ ꯐꯨꯛꯇꯠꯍꯧꯔꯦꯕ ꯍꯥꯟꯅ꯫ ꯑꯗꯨꯅ ꯑꯩꯈꯣꯏ ꯇꯤꯜꯍꯧ ꯐꯨꯛꯄꯁꯨ ꯂꯣꯏꯁꯤꯜꯂꯛꯑꯦ꯫ ꯑꯗꯣ ꯇꯤꯜꯍꯧ ꯑꯩꯈꯣꯏꯅ ꯂꯣꯛꯏꯕ ꯇꯤꯜꯍꯧ ꯃꯌꯥꯝꯁꯤꯁꯨ ꯚꯤꯗꯤꯑꯣꯗ ꯁꯨꯡꯁꯣꯏ ꯁꯣꯏꯗꯅ ꯍꯥꯞꯆꯔꯛꯀꯦ꯫ ꯃꯌꯥꯝ ꯌꯦꯡꯕꯤꯌꯨ꯫ ꯑꯗꯨꯒ ꯇꯤꯜꯍꯧ ꯆꯅꯝ ꯄꯥꯝꯕꯤꯕꯁꯤꯡ ꯀꯃꯦꯟꯗ ꯄꯤꯕꯤꯔꯛꯑꯣ, ꯑꯗꯨꯝ ꯂꯩꯕ ꯌꯥꯕꯤꯒꯅꯤ꯫ ꯀꯥ ꯍꯦꯟꯅ ꯌꯣꯟꯖꯗꯦ꯫ ꯑꯗꯨꯃꯥꯏꯅ ꯇꯧꯋꯤ꯫ ꯑꯗꯨꯗꯨꯒ ꯑꯩꯈꯣꯏ ꯚꯤꯗꯤꯑꯣꯁꯦ ꯃꯇꯥꯡꯁꯦ ꯁ꯭ꯋꯥꯏꯗ ꯑꯩꯈꯣꯏ ꯂꯣꯏꯁꯤꯜꯂꯒꯦ꯫ ꯃꯌꯥꯝ ꯚꯤꯗꯤꯑꯣꯁꯦ ꯇꯤꯜꯍꯧ ꯐꯨꯛꯄ, ꯆꯅꯝ ꯐꯨꯛꯄꯒꯤ ꯑꯗꯨꯃꯥꯏꯅꯁꯨ ꯈꯔ ꯑꯩꯈꯣꯏ ꯇꯧꯖꯔꯛꯀꯦ꯫ ꯍꯥꯏꯗꯤ ꯑꯩꯈꯣꯏ ꯅꯣꯡꯃꯒꯤ ꯇꯧꯕ ꯁꯨꯕ ꯅꯣꯝꯖꯕ ꯈꯔꯗꯣ꯫ ꯑꯗꯣ ꯃꯇꯥꯡ ꯁ꯭ꯋꯥꯏꯗ ꯚꯤꯗꯤꯑꯣꯁꯦ ꯇꯦꯟꯁꯤꯜꯂꯁꯤ꯫ ꯌꯥꯏꯗꯅ? ꯌꯥꯔꯦ꯫ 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 ꯃꯥꯅꯁꯨ ꯌꯥꯔꯦ ꯍꯥꯏꯔꯦ꯫ ꯌꯥꯔꯦ ꯃꯌꯥꯝ꯫